ꯉꯔꯥꯡ ꯗꯦꯜꯂꯤ ꯆꯠꯈꯤꯕ ꯔꯨꯂꯤꯡ MLAꯁꯤꯡ ꯉꯁꯤ ꯄꯥꯔꯇꯤ ꯂꯤꯗꯔꯁꯤꯡꯅ ꯃꯤꯐꯝ ꯄꯥꯡꯊꯣꯛꯂꯒꯅꯤ ꯍꯥꯏꯔꯤ꯫ ꯈꯨꯔꯨꯝꯖꯔꯤ꯫ STV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯉꯔꯥꯡ ꯗꯦꯜꯂꯤ ꯆꯠꯈꯤꯕ ꯔꯨꯂꯤꯡ MLAꯁꯤꯡ ꯉꯁꯤ ꯄꯥꯔꯇꯤ ꯂꯤꯗꯔꯁꯤꯡꯅ ꯃꯤꯐꯝ ꯄꯥꯡꯊꯣꯛꯂꯒꯅꯤ ꯍꯥꯏꯔꯤ꯫ ꯅꯨꯡꯊꯤꯜ ꯄꯨꯡ 2ꯗꯒꯤ ꯍꯧꯒꯗꯕ ꯃꯤꯐꯝ ꯑꯁꯤꯅ ꯑꯅꯧꯕ ꯂꯩꯉꯥꯛ ꯑꯃ ꯁꯦꯝꯅꯕꯒꯤ ꯆꯞ ꯆꯥꯕ ꯀꯔꯤ ꯋꯥꯔꯦꯞ ꯂꯧꯒꯗꯒꯦ ꯍꯥꯏꯕ ꯑꯗꯨ ꯍꯧꯖꯤꯛꯃꯛꯀꯤ ꯑꯣꯏꯅ ꯈꯪꯕ ꯉꯝꯗ꯭ꯔꯤ꯫ ꯑꯗꯨꯕꯨ BJP ꯆꯠꯃꯤꯟꯅꯔꯤꯕ ꯔꯨꯂꯤꯡ MLAꯁꯤꯡꯁꯨ ꯌꯥꯎꯅ ꯀꯧꯔꯛꯄ ꯃꯔꯝꯅ ꯑꯅꯧꯕ ꯂꯩꯉꯥꯛ ꯑꯃ ꯃꯈꯥ ꯇꯥꯅ ꯁꯦꯝꯒꯗ꯭ꯔꯥ ꯅꯠꯇ꯭ꯔꯒ ꯑꯦꯁꯦꯝꯕ꯭ꯂꯤ ꯗꯤꯖꯣꯜꯚ ꯇꯧꯒꯗ꯭ꯔꯥ ꯍꯥꯏꯕ ꯑꯗꯨ ꯂꯩꯈꯥꯏ ꯑꯃ ꯇꯥꯒꯗꯕ ꯃꯥꯜꯂꯤ ꯍꯥꯏꯅꯁꯨ ꯄꯥꯅꯔꯤ꯫ ꯉꯔꯥꯡ ꯏꯝꯐꯥꯜ ꯊꯥꯗꯣꯛꯈꯤꯕ ꯍꯥꯟꯅꯒꯤ ꯆꯤꯐ ꯃꯤꯅꯤꯁꯇꯔ N ꯕꯤꯔꯦꯟꯅ ꯍꯟꯗꯛ ꯁꯦꯟꯇꯔꯒꯤ ꯂꯨꯆꯤꯡꯕꯁꯤꯡꯅ ꯍꯧꯔꯛꯂꯤꯕ ꯑꯁꯤ ꯄꯣꯖꯤꯇꯤꯚ ꯑꯣꯏꯕ ꯗꯤꯕ꯭ꯂꯞꯃꯦꯟꯠ ꯑꯃ ꯂꯩꯒꯗꯕ ꯃꯥꯜꯂꯤ ꯍꯥꯏꯅ ꯐꯣꯡꯗꯣꯛꯂꯝꯈꯤ꯫ Government is a continuing process. I try my best to change the landscape change in the state of Manipur. Change ꯃꯌꯥꯝ ꯑꯃꯗꯤ ꯂꯧꯔꯦ꯫ Both hill and valley, landscape changing ꯑꯃꯗꯤ ꯇꯧꯔꯤ꯫ अभी सभी NDA के MLA लोग को बुलाया है, जो पार्टी का भी बुलाया है, पार्टी प्रेसिडेंट के साथ साथ। तो अभी हम आशा करते हैं, विश्वास करते हैं, जरूर सरकार बनाएंगे। ꯁꯔꯀꯥꯔ ꯁꯦꯝꯕꯒꯤꯅꯦꯅ ꯍꯥꯏꯔꯛꯄ ꯀꯔꯤꯝ ꯂꯩꯇꯦ꯫ ꯑꯗꯨ ꯑꯣꯏꯅꯤꯡꯉꯥꯏ ꯍꯥꯏꯕ ꯋꯥꯅꯤ꯫ ꯁꯔꯀꯥꯔ ꯁꯦꯝꯃꯅꯤꯅ ꯑꯩꯈꯣꯏꯗꯗꯤ ꯍꯥꯏꯔꯛꯇꯦ꯫ I have no idea about the purpose of the meeting, but somehow the government is going to, I think, form a yes, is going to form soon. We are expecting the best. We hope the best that we are being summoned. It must be regarding government. Otherwise, I don't think no other. I expect that the outcome should be good, and it is high time that popular government is formed. Public who has been suffering for so many years, high time we bring a solution to this. We hope that all the MLAs from all communities will cooperate with the government of India in forming a popular government. We will bring peace and harmony in the state of Manipur. ꯆꯥꯎꯈꯠꯄ ꯍꯥꯏꯕꯁꯤ ꯁꯥꯟꯇꯤ ꯂꯩꯔꯕ ꯃꯇꯝ ꯈꯛꯇꯗ ꯑꯣꯏꯒꯅꯤ꯫ ꯁꯥꯟꯇꯤ ꯂꯩꯇ꯭ꯔꯕ ꯂꯝꯗꯝ ꯑꯗꯨ ꯀꯩꯗꯧꯅꯨꯡꯗ ꯆꯥꯎꯈꯠꯄ ꯉꯝꯂꯣꯏ꯫ ꯆꯍꯤ ꯆꯨꯞꯄ ꯄꯣꯂꯤꯇꯤꯛꯁ ꯇꯧꯗꯨꯅ ꯂꯩꯔꯕꯗꯤ ꯆꯥꯎꯈꯠꯄꯗ ꯊꯤꯟꯊꯒꯅꯤ ꯍꯥꯏꯅ ꯃꯣꯏꯔꯥꯡ ACꯒꯤ MLA ꯊꯣꯉꯥꯝ ꯁꯥꯟꯇꯤꯅ ꯐꯣꯡꯗꯣꯛꯈ꯭ꯔꯦ꯫ ꯋꯥꯐꯝ ꯑꯁꯤ MLAꯅ MLA Local Area Development Fundꯀꯤ ꯃꯈꯥꯗ ꯅꯧꯅ ꯁꯥꯕ ꯂꯣꯏꯔꯕ ꯃꯣꯏꯔꯥꯡ ꯐꯤꯋꯥꯡꯕꯝ ꯂꯩꯀꯥꯏꯒꯤ ꯀ꯭ꯔꯤꯃꯦꯇꯣꯔꯤꯌꯝ ꯑꯃ MGNREGSꯀꯤ ꯂꯥꯏꯟ ꯗꯤꯄꯥꯔꯠꯃꯦꯟꯠꯀꯤ ꯃꯈꯥꯗ ꯅꯧꯅ ꯁꯥꯕ ꯂꯣꯏꯔꯕ ꯉꯥꯡꯈꯥ ꯂꯋꯥꯏ ꯃꯃꯥꯡ ꯂꯩꯀꯥꯏ ꯃꯥꯔꯀꯦꯠ ꯁꯦꯗ ꯑꯃ ꯑꯃꯗꯤ ꯁꯃꯒ꯭ꯔ ꯁꯤꯛꯁꯥ ꯏꯂꯤꯃꯦꯟꯇꯔꯤ ꯃꯅꯤꯄꯨꯔ 2022-23ꯒꯤ ꯁꯦꯟꯊꯪ ꯃꯈꯥꯗ ꯀ꯭ꯂꯥꯁꯔꯨꯝ ꯑꯍꯨꯝ ꯂꯩꯕ ꯑꯃꯗꯤ ꯅꯨꯄꯤ ꯑꯃꯗꯤ ꯅꯨꯄꯥꯒꯤ ꯇꯣꯏꯂꯦꯠ ꯕ꯭ꯂꯣꯛ ꯇꯣꯉꯥꯟ ꯇꯣꯉꯥꯟꯕ ꯑꯅꯤ ꯂꯩꯕ ꯉꯥꯡꯈꯥ ꯂꯋꯥꯏ ꯑꯄꯔ ꯄ꯭ꯔꯥꯏꯃꯥꯔꯤ ꯁ꯭ꯀꯨꯜꯒꯤ ꯅꯧꯅ ꯁꯥꯕ ꯂꯣꯏꯔꯕ ꯁ꯭ꯀꯨꯜꯒꯤ ꯕꯤꯜꯗꯤꯡ ꯁꯪꯒꯥꯗꯨꯅ ꯃꯤꯌꯥꯝꯗ ꯈꯨꯠꯁꯤꯟꯅꯕꯒꯤ ꯊꯧꯔꯝꯗ MLAꯅ ꯐꯣꯡꯗꯣꯛꯈꯤꯕꯅꯤ꯫ ꯃꯣꯏꯔꯥꯡ ꯄꯥꯔꯠ 2 ꯌꯨꯊ ꯑꯦꯁꯣꯁꯤꯌꯦꯁꯟ ꯑꯃꯗꯤ ꯉꯥꯡꯈꯥ ꯂꯋꯥꯏ ꯗꯤꯕꯦꯂꯞꯃꯦꯟꯠ ꯀꯃꯤꯇꯤ ꯑꯅꯤꯅ ꯇꯣꯉꯥꯟ ꯇꯣꯉꯥꯟꯕ ꯃꯐꯝ ꯑꯅꯤꯗ ꯁꯤꯟꯗꯨꯅ ꯄꯥꯡꯊꯣꯛꯈꯤꯕ ꯊꯧꯔꯝꯁꯤꯡꯗ MLA ꯊꯣꯉꯥꯝ ꯁꯥꯟꯇꯤꯅ ꯃꯈꯥ ꯇꯥꯅ ꯐꯣꯡꯗꯣꯛꯈꯤꯕꯗ, ꯉꯁꯤ ꯃꯍꯥꯛꯅ ꯃꯣꯏꯔꯥꯡ ACꯗ ꯄꯥꯏꯈꯠꯂꯛꯂꯤꯕ ꯗꯤꯕꯦꯂꯞꯃꯦꯟꯠꯀꯤ ꯑꯣꯏꯕ ꯊꯕꯛ ꯊꯧꯔꯝꯁꯤꯡ ꯑꯁꯤ ꯃꯤꯌꯥꯝꯅ ꯃꯍꯥꯛꯄꯨ ꯂꯦꯞꯄ ꯂꯩꯇꯅ ꯁꯄꯣꯔꯠ ꯇꯧꯕꯤꯕꯗꯒꯤꯅꯤ꯫ ꯉꯁꯤ ꯅꯧꯅ ꯁꯪꯒꯥꯔꯤꯕ ꯁ꯭ꯀꯨꯜ ꯑꯁꯤꯕꯨ ꯆꯥꯎꯈꯠꯍꯟꯕ ꯍꯥꯏꯕ ꯑꯁꯤ ꯈꯨꯜ ꯑꯁꯤꯒꯤ ꯃꯤꯌꯥꯝꯒꯤ ꯁꯄꯣꯔꯠ ꯆꯪꯏ꯫ ꯃꯍꯩꯔꯣꯏ ꯅꯤꯡꯊꯤꯅ ꯂꯩꯔꯕꯗꯤ ꯃꯗꯨꯗ ꯃꯊꯧ ꯇꯥꯕ ꯑꯣꯖꯥꯒꯤ ꯑꯋꯥꯠꯄ ꯂꯩꯔꯛꯄꯁꯤꯡꯒꯤꯗꯃꯛꯇꯗꯤ ꯃꯍꯥꯛꯅ ꯗꯥꯏꯇ ꯂꯧꯒꯦ꯫ ꯑꯩꯈꯣꯏ ꯄꯨꯟꯅ ꯑꯃꯠꯇ ꯑꯣꯏꯅ ꯂꯦꯞꯃꯤꯟꯅꯗꯨꯅ ꯆꯥꯎꯈꯠꯄ ꯂꯝꯗꯝ ꯑꯃ ꯑꯣꯏꯍꯜꯂꯁꯤ ꯍꯥꯏꯈꯤ꯫ ꯑꯉꯥꯡ ꯌꯥꯝꯅ ꯑꯦꯗꯃꯤꯁꯟ ꯇꯧꯅꯕ ꯍꯟꯗꯛꯇꯤ ꯍꯣꯠꯅꯕꯤꯔꯣ꯫ ꯁ꯭ꯀꯨꯜꯁꯦ ꯈ꯭ꯋꯥꯏꯗꯒꯤ ꯐꯖꯕ ꯒꯣꯔꯃꯦꯟ ꯁ꯭ꯀꯨꯜ ꯑꯃ ꯑꯣꯏꯍꯟꯁꯤ꯫ ꯑꯗꯨꯗ ꯀꯔꯤꯒꯨꯝꯕ ꯑꯣꯖꯥ ꯋꯥꯠꯄꯗꯣ ꯁꯥꯇ꯭ꯔꯕꯨ ꯂꯩꯔꯗꯤ ꯑꯣꯖꯥ ꯄꯨꯔꯛꯄ ꯑꯩꯒꯤ ꯗꯥꯏꯇꯅꯤ꯫ ꯑꯗꯨ ꯁ꯭ꯀꯨꯜꯒꯨꯝꯕ ꯗꯤꯕꯂꯞꯃꯦꯟꯒꯨꯝꯕꯗ ꯑꯩꯈꯣꯏ ꯄꯣꯂꯤꯇꯤꯛꯁ ꯆꯪꯒꯨꯝꯁꯤ꯫ ꯑꯗꯨꯅ ꯁ꯭ꯀꯨꯜ ꯐꯒꯠꯍꯟꯅꯕ ꯍꯣꯠꯅꯕꯗ ꯗꯤꯕꯂꯞꯃꯦꯟ ꯇꯧꯔꯛꯄꯗ ꯑꯩꯈꯣꯏ ꯄꯣꯂꯤꯇꯤꯛꯁꯁꯦ ꯂꯥꯞꯅ ꯊꯝꯃꯀꯥꯟꯗ ꯑꯩꯈꯣꯏ ꯄꯨꯟꯅ ꯑꯃꯠꯇ ꯑꯣꯏꯅ ꯆꯠꯃꯤꯟꯅꯔꯀꯥꯟꯗ ꯃꯣꯏꯔꯥꯡ ꯀꯦꯟꯗ꯭ꯔꯕꯨ, ꯉꯝꯈꯥꯏꯕꯨ, ꯃꯅꯤꯄꯨꯔꯕꯨ ꯃꯥꯂꯦꯝꯁꯤꯗ ꯑꯐꯕ, ꯚꯥꯔꯠꯁꯤꯗ ꯑꯐꯕ ꯁ꯭ꯇꯦꯠ ꯑꯃ ꯑꯣꯏꯅꯕ, ꯑꯐꯕ ꯀꯦꯟꯗ꯭ꯔ ꯑꯃ ꯑꯣꯏꯅꯕ, ꯑꯐꯕ ꯈꯨꯡꯒꯪ ꯑꯃ ꯑꯣꯏꯅꯕꯁꯦ ꯑꯩꯈꯣꯏ ꯄꯨꯟꯅ ꯍꯣꯠꯅꯃꯤꯟꯅꯁꯦ꯫ ꯑꯗꯣ ꯉꯁꯤꯗꯤ ꯑꯩꯈꯣꯏ ꯃꯅꯤꯄꯨꯔ ꯊꯨꯒꯥꯏꯒꯦꯅ ꯂꯥꯛꯄ ꯑꯗꯨꯒꯨꯝꯕ ꯀꯥꯡꯕꯨꯗꯨꯅ ꯃꯔꯝ ꯑꯣꯏꯔꯀꯥꯟꯗ ꯗꯤꯕꯂꯞꯃꯦꯟꯅ ꯄꯟꯊꯔꯨꯔꯒꯁꯨ ꯍꯧꯖꯤꯛ ꯏꯪꯅ ꯇꯞꯅ ꯇꯞꯅ ꯀꯔꯤ ꯈꯔ ꯑꯐꯕ ꯃꯥꯏꯀꯩꯗ, ꯁꯥꯟꯇꯤꯒꯤ ꯃꯥꯏꯀꯩꯗ ꯆꯪꯁꯤꯜꯂꯛꯑꯕꯅꯤꯅ, ꯍꯧꯖꯤꯛ ꯑꯩꯈꯣꯏ ꯄꯨꯝꯅꯃꯛ ꯆꯞ ꯃꯥꯟꯅꯅ ꯑꯃꯠꯇ ꯑꯣꯏꯅ ꯂꯦꯞꯃꯤꯟꯅꯔꯀꯥꯟꯗ, ꯉꯁꯤꯒꯤ 2026ꯅ ꯂꯥꯛꯄꯁꯤꯗꯒꯤ ꯑꯩꯈꯣꯏ ꯁꯥꯟꯇꯤ ꯄꯨꯔꯛꯅꯕ ꯑꯩꯈꯣꯏ ꯄꯨꯟꯅ ꯍꯣꯠꯅꯃꯤꯟꯅꯁꯤ꯫ ꯁꯥꯟꯇꯤ ꯂꯩꯔꯕ ꯗꯤꯕꯂꯞꯃꯦꯟ ꯇꯧꯕꯗ ꯌꯥꯝ ꯊꯨꯅꯤ꯫ ꯁꯥꯟꯇꯤ ꯂꯩꯇ꯭ꯔꯕ ꯗꯤꯕꯂꯞꯃꯦꯟ ꯄꯨꯔꯛꯄ ꯌꯥꯔꯣꯏ꯫ ꯑꯗꯨꯅ ꯑꯩꯈꯣꯏ ꯄꯨꯝꯅꯃꯛ ꯆꯠꯃꯤꯟꯅꯔꯒ, ꯄꯨꯟꯁꯤꯜꯂꯀꯥꯟꯗ ꯑꯃꯠꯇ ꯑꯣꯏꯕ ꯋꯥꯈꯜꯂꯣꯟꯗ ꯁꯥꯟꯇꯤ ꯄꯨꯔꯛꯅꯕ ꯍꯣꯠꯅꯔꯒ, ꯉꯝꯈꯥꯏꯕꯨ, ꯃꯣꯏꯔꯥꯡ ꯀꯦꯟꯗ꯭ꯔꯕꯨ, ꯃꯅꯤꯄꯨꯔꯕꯨ ꯆꯥꯎꯈꯠꯄ ꯑꯗꯨꯒꯨꯝꯕ ꯁ꯭ꯇꯦꯠ ꯑꯃ, ꯑꯗꯨꯒꯨꯝꯕ ꯀꯦꯟꯗ꯭ꯔ ꯑꯃ, ꯑꯗꯨꯒꯨꯝꯕ ꯈꯨꯡꯒꯪ ꯑꯃ ꯑꯣꯏꯅꯕ ꯍꯣꯠꯅꯕꯗ ꯑꯩꯈꯣꯏ ꯄꯨꯟꯅ ꯆꯠꯃꯤꯟꯅꯔꯀꯥꯟꯗ ꯑꯩꯈꯣꯏ ꯃꯅꯤꯄꯨꯔꯕꯨ ꯑꯋꯥꯡꯕ ꯊꯥꯛꯇ ꯊꯥꯡꯒꯠꯅꯕ, ꯁꯥꯟꯇꯤꯒꯤ ꯂꯝꯕꯤꯗꯨꯗ ꯆꯪꯁꯤꯟꯅꯅꯕ ꯑꯩꯈꯣꯏ ꯄꯨꯝꯅꯃꯛ ꯑꯃꯠꯇ ꯑꯣꯏꯅ ꯄꯨꯟꯁꯤꯜꯂꯁꯤ ꯍꯥꯏꯕ ꯋꯥꯐꯝꯗꯨ ꯊꯝꯖꯔꯀꯥꯟꯗ꯫ Model Manipur Unified Building Bylaw 2024 ꯍꯥꯏꯕ ꯑꯁꯤꯗ ꯃꯣꯏꯔꯥꯡ ꯁꯕ ꯗꯤꯕꯤꯖꯟꯒꯤ ꯃꯅꯨꯡꯗ ꯂꯩꯕ ꯃ꯭ꯌꯨꯅꯤꯁꯤꯄꯥꯜ ꯀꯥꯎꯟꯁꯤꯜ ꯑꯍꯨꯝ, ꯀꯨꯝꯕꯤ, ꯀ꯭ꯋꯥꯛꯇꯥ ꯑꯃꯗꯤ ꯃꯣꯏꯔꯥꯡ ꯃ꯭ꯌꯨꯅꯤꯁꯤꯄꯥꯜ ꯀꯥꯎꯟꯁꯤꯜꯒꯤ ꯑꯣꯏꯕ ꯃ꯭ꯌꯨꯅꯤꯁꯤꯄꯥꯜ ꯀꯥꯎꯟꯁꯤꯜ ꯕꯤꯜꯗꯤꯡ ꯕꯥꯏꯂꯣ 2025 ꯕ꯭ꯔꯦꯟꯁ꯭ꯇꯣꯔꯃꯤꯡ ꯁꯦꯁꯟ ꯑꯃ ꯉꯔꯥꯡ ꯃꯣꯏꯔꯥꯡꯗ ꯂꯩꯕ ꯑꯣꯡꯕ ꯅꯨꯔꯥꯊꯦꯜ ꯒꯥꯔꯗꯦꯟꯒꯤ ꯑꯣꯗꯤꯇꯣꯔꯤꯌꯝꯗ ꯄꯥꯡꯊꯣꯛꯈ꯭ꯔꯦ꯫ ꯇꯥꯎꯟ ꯄ꯭ꯂꯥꯅꯤꯡ ꯗꯤꯄꯥꯔꯠꯃꯦꯟꯠꯅ ꯁ꯭ꯄꯣꯟꯁꯔ ꯇꯧꯗꯨꯅ ꯃꯅꯤꯄꯨꯔ ꯑꯥꯔꯀꯤꯇꯦꯛ ꯐꯣꯔꯝ ꯑꯃꯗꯤ ꯃꯣꯏꯔꯥꯡ ꯃ꯭ꯌꯨꯅꯤꯁꯤꯄꯥꯜ ꯀꯥꯎꯟꯁꯤꯜ ꯑꯅꯤꯅ ꯁꯤꯟꯗꯨꯅ ꯄꯥꯡꯊꯣꯛꯈꯤꯕ ꯊꯧꯔꯝ ꯑꯗꯨꯗ ꯆꯤꯐ ꯇꯥꯎꯟ ꯄ꯭ꯂꯥꯅꯔ ꯃꯅꯤꯄꯨꯔ ꯑꯦꯟ ꯕꯦꯟꯖꯨ ꯁꯤꯡ, ꯑꯦꯁꯣꯁꯤꯌꯦꯠ ꯇꯥꯎꯟ ꯄ꯭ꯂꯥꯅꯔ ꯃꯩꯁꯅꯥꯝ ꯃꯅꯥꯁ, ꯔꯤꯇꯥꯌꯔ ꯆꯤꯐ ꯇꯥꯎꯟ ꯄ꯭ꯂꯥꯅꯔ ꯌꯨꯝꯅꯥꯝ ꯅꯔꯃꯗꯥ, ꯃꯅꯤꯄꯨꯔ ꯑꯥꯔꯀꯤꯇꯦꯛ ꯐꯣꯔꯝꯒꯤ ꯄ꯭ꯔꯦꯁꯤꯗꯦꯟꯠ ꯒꯤꯠꯀꯨꯃꯥꯔ ꯅꯦꯄ꯭ꯔꯝ ꯑꯃꯗꯤ ꯃꯣꯏꯔꯥꯡ ꯃ꯭ꯌꯨꯅꯤꯁꯤꯄꯥꯜ ꯀꯥꯎꯟꯁꯤꯜꯒꯤ ꯀꯤꯌꯔꯇꯦꯀꯔ ꯆꯦꯌꯔꯄꯔꯁꯟ ꯑꯦꯝ ꯔꯣꯃꯤꯕꯂꯥ, ꯀ꯭ꯋꯥꯛꯇꯥ ꯃ꯭ꯌꯨꯅꯤꯁꯤꯄꯥꯜ ꯀꯥꯎꯟꯁꯤꯜꯒꯤ ꯀꯤꯌꯔꯇꯦꯀꯔ ꯆꯦꯌꯔꯄꯔꯁꯟ ꯃꯤꯅꯔꯖꯟ ꯕꯤꯕꯤꯒ ꯂꯣꯏꯅꯅ ꯀꯨꯝꯕꯤ ꯃ꯭ꯌꯨꯅꯤꯁꯤꯄꯥꯜ ꯀꯥꯎꯟꯁꯤꯜꯒꯤ ꯀꯤꯌꯔꯇꯦꯀꯔ ꯆꯦꯌꯔꯄꯔꯁꯟ ꯗꯕ꯭ꯂꯤꯎ ꯄ꯭ꯔꯤꯌꯣꯔꯟꯖꯟꯅ ꯊꯧꯔꯝ ꯃꯄꯨꯁꯤꯡ ꯑꯣꯏꯅ ꯁꯔꯨꯛ ꯌꯥꯈꯤ꯫ ꯃ꯭ꯌꯨꯅꯤꯁꯤꯄꯥꯜ ꯀꯥꯎꯟꯁꯤꯜ ꯑꯍꯨꯝ ꯑꯁꯤꯒꯤ ꯃꯅꯨꯡꯗ ꯂꯩꯕ ꯀ꯭ꯂꯕ ꯑꯃꯗꯤ ꯑꯣꯔꯒꯅꯥꯏꯖꯦꯁꯟꯁꯤꯡꯒꯤ ꯃꯍꯨꯠ ꯀꯌꯥꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯃꯅꯤꯄꯨꯔ ꯑꯥꯔꯀꯤꯇꯦꯛ ꯐꯣꯔꯝꯒꯤ ꯄ꯭ꯔꯦꯁꯤꯗꯦꯟꯠ ꯒꯤꯠꯀꯨꯃꯥꯔ ꯅꯦꯄ꯭ꯔꯝꯅ ꯀꯅꯥꯒꯨꯝꯕ ꯃꯤꯑꯣꯏ ꯑꯃꯅ ꯌꯨꯝ ꯑꯃ ꯁꯥꯕ ꯃꯇꯝꯗ ꯌꯨꯝ ꯑꯗꯨ ꯃꯇꯧ ꯀꯔꯝꯅ ꯁꯥꯒꯅꯤ ꯍꯥꯏꯕꯒꯤ ꯆꯠꯅ ꯀꯥꯡꯂꯣꯟ ꯑꯃꯒꯤ ꯃꯈꯥꯗ ꯁꯥꯅꯕ ꯊꯧꯔꯥꯡ ꯑꯗꯨꯕꯨ ꯕꯤꯜꯗꯤꯡ ꯕꯥꯏꯂꯣꯁ ꯀꯧꯏ꯫ ꯍꯟꯗꯛꯀꯤ ꯑꯅꯧꯕ ꯕꯤꯜꯗꯤꯡ ꯕꯥꯏꯂꯣꯁ ꯑꯁꯤꯗ ꯃꯅꯤꯄꯨꯔꯒꯤ ꯂꯩꯔꯤꯕ ꯃ꯭ꯌꯨꯅꯤꯁꯤꯄꯥꯜ ꯀꯥꯎꯟꯁꯤꯜ 27 ꯑꯁꯤꯒꯤ ꯑꯣꯏꯕ ꯀꯥꯎꯟꯁꯤꯜꯅ ꯑꯦꯝꯄꯦꯅꯦꯜ ꯇꯧꯔꯕ ꯔꯦꯖꯤꯁꯇ꯭ꯔꯦꯁꯟ ꯑꯥꯔꯀꯤꯇꯦꯛ ꯈꯛꯇꯃꯛ ꯌꯨꯝ ꯁꯥꯒꯗꯧꯔꯤꯕ꯭ꯔꯥ ꯃꯤꯑꯣꯏꯁꯤꯡ ꯑꯗꯨꯅ ꯅꯦꯛꯇꯨꯅ ꯁꯤꯖꯤꯟꯅꯍꯟꯕ ꯌꯥꯍꯟꯒꯅꯤ꯫ ꯂꯣꯏꯅꯅ ꯑꯥꯔꯀꯤꯇꯦꯛ ꯅꯦꯛꯅꯦꯗꯤ ꯍꯥꯏꯖꯕ ꯔꯦꯖꯤꯁꯇ꯭ꯔꯦꯁꯟ ꯇꯧꯗꯕꯁꯤꯡꯗꯤ ꯅꯦꯛꯄꯤꯒꯅꯨ ꯍꯥꯏꯅꯁꯨ ꯑꯄꯤꯜ ꯇꯧꯔꯛꯈꯤ꯫ ꯑꯥꯔꯀꯤꯇꯦꯛ ꯅꯦꯛꯄ ꯀꯥꯟꯗ ꯑꯣꯟꯂꯤ ꯉꯁꯥꯏꯒꯤ ꯀꯥꯎꯟꯁꯤꯜ ꯑꯣꯐ ꯑꯥꯔꯀꯤꯇꯦꯛꯆꯔꯗ ꯔꯦꯖꯤꯁꯇꯔ ꯇꯧꯔꯕ ꯑꯥꯔꯀꯤꯇꯦꯛ ꯈꯛꯇꯃꯛ ꯅꯦꯛꯄꯤꯌꯨ, ꯑꯁꯦꯡꯕ ꯑꯥꯔꯀꯤꯇꯦꯛ ꯅꯦꯛꯄꯤꯌꯨ꯫ ꯑꯗꯨꯒ ꯃ꯭ꯌꯨꯅꯤꯁꯤꯄꯥꯂꯤꯇꯤꯁꯤꯡꯁꯤꯅ ꯑꯥꯔꯀꯤꯇꯦꯛ ꯏꯝꯄꯦꯅꯦꯜ ꯇꯧꯕ ꯀꯥꯟꯗ ꯃꯥꯏ ꯃꯥꯏ ꯏꯝꯄꯦꯅꯦꯜ ꯇꯧꯕ ꯑꯥꯔꯀꯤꯇꯦꯛ ꯊꯝꯗꯣꯏꯅꯤ꯫ ꯕꯤꯀꯣꯁ ꯐꯠꯇ ꯅꯨꯡꯗ ꯊꯣꯛꯑꯀꯥꯟꯗ ꯑꯥꯔꯀꯤꯇꯦꯛꯇꯨꯅ ꯗꯥꯏ ꯄꯨꯗꯣꯏꯅꯤ ꯉꯁꯥꯏꯒꯤ ꯌꯨꯝꯁꯤꯡꯗ꯫ ꯑꯗꯨꯅ ꯏꯝꯄꯦꯅꯦꯜ ꯇꯧꯕ ꯀꯥꯟꯗ ꯔꯦꯖꯤꯁꯇꯔ ꯑꯥꯔꯀꯤꯇꯦꯛꯇꯃꯛ ꯏꯝꯄꯦꯅꯦꯜ ꯇꯧꯕꯤꯌꯨ꯫ ꯑꯗꯨꯒ ꯏꯁꯝ ꯁꯝꯅ ꯍꯥꯏꯔꯕꯗ, ꯏꯟ ꯁꯣꯔꯠ, ꯕꯤꯜꯗꯤꯡ ꯕꯥꯏꯂꯣꯁ ꯍꯥꯏꯕꯗꯤ ꯌꯨꯝ ꯑꯃ ꯁꯥꯕꯗ ꯀꯔꯤ ꯆꯦꯛꯁꯤꯟ ꯊꯧꯔꯥꯡ ꯂꯧꯈꯠꯀꯗꯒꯦ, ꯀꯔꯤ ꯔꯨꯜꯁ ꯐꯣꯂꯣ ꯇꯧꯒꯗꯒꯦ, ꯅꯥꯀꯟꯗ ꯀꯌꯥ ꯊꯥꯗꯣꯛꯀꯗꯒꯦ, ꯃꯃꯥꯡꯗ ꯀꯌꯥ ꯊꯥꯗꯣꯛꯀꯗꯒꯦ, ꯃꯅꯤꯡꯗ ꯀꯌꯥ ꯊꯥꯗꯣꯛꯀꯗꯒꯦ, ꯁꯦꯐꯇꯤ ꯑꯦꯟ ꯁꯦꯀ꯭ꯌꯨꯔꯤꯇꯤꯒꯤ ꯀꯔꯤ ꯑꯦꯛꯁꯟ ꯂꯧꯈꯠꯀꯗꯒꯦ, ꯏꯟꯚꯥꯏꯔꯟꯃꯦꯟꯇꯒꯤ ꯄ꯭ꯔꯣꯇꯦꯛ, ꯑꯩꯈꯣꯏꯒꯤ ꯈꯔ ꯉꯥꯛꯊꯣꯛꯅꯕ ꯀꯔꯤ ꯊꯧꯁꯤꯜ ꯊꯧꯔꯥꯡ ꯄꯥꯏꯈꯠꯀꯗꯒꯦ, ꯗꯤꯁꯑꯦꯕꯤꯂꯤꯇꯤꯁꯤꯡꯒꯤ ꯀꯔꯤ ꯆꯦꯛꯁꯤꯟ, ꯀꯔꯤ ꯄ꯭ꯔꯣꯕꯤꯖꯟ ꯄꯤꯍꯧꯒꯗꯒꯦ ꯍꯥꯏꯕꯅꯆꯤꯡꯕ ꯆꯠꯅ ꯀꯥꯡꯂꯣꯟ ꯃꯦꯟꯁꯟ ꯇꯧꯕ ꯄꯣꯠꯇꯨꯕꯨꯅꯦ ꯑꯩꯈꯣꯏꯅ ꯕꯤꯜꯗꯤꯡ ꯕꯥꯏꯂꯣ ꯍꯥꯏꯔꯤꯕꯁꯦ꯫ ꯊꯥꯡꯃꯩꯕꯟ ꯌꯨꯊ ꯁꯦꯟꯇꯔ ꯂꯤꯡꯈꯠꯈꯤꯕꯒꯤ 34ꯔꯛꯁꯨꯕ ꯐꯥꯎꯟꯗꯦꯁꯟ ꯗꯦꯒꯤ ꯊꯧꯔꯝ ꯄꯥꯡꯊꯣꯛꯈ꯭ꯔꯦ꯫ ꯊꯥꯡꯃꯩꯕꯟ ꯍꯤꯖꯝ ꯗꯦꯋꯥꯟ ꯂꯩꯀꯥꯏꯗ ꯂꯩꯕ ꯁꯦꯟꯇꯔ ꯑꯁꯤꯒꯤ ꯐꯥꯎꯟꯗꯦꯁꯟ ꯗꯦꯒꯤ ꯊꯧꯔꯝ ꯑꯗꯨꯗ CRPFꯀꯤ ꯔꯤꯇꯥꯌꯔ ꯑꯦꯁꯤꯁꯇꯦꯟꯠ ꯀꯃꯥꯟꯗꯦꯟꯠ ꯌꯦꯡꯈꯣꯝ ꯁꯟꯖꯤꯕ, ꯁꯦꯟꯇꯔ ꯑꯁꯤꯒꯤ ꯚꯥꯏꯁ ꯄ꯭ꯔꯦꯁꯤꯗꯦꯟꯠ ꯄꯨꯈ꯭ꯔꯝꯕꯝ ꯔꯣꯕꯤꯟꯗ꯭ꯔꯣ ꯈꯨꯃꯟ, PHED special contractor ꯂꯥꯏꯁ꯭ꯔꯝ ꯁꯔꯥꯡꯖꯤꯠ ꯑꯃꯗꯤ ꯐꯤꯂꯝ ꯐꯣꯔꯝ ꯃꯅꯤꯄꯨꯔꯒꯤ ꯍꯥꯟꯅꯒꯤ ꯄ꯭ꯔꯦꯁꯤꯗꯦꯟꯠ ꯁꯝꯖꯦꯠ ꯁꯥꯕꯝ ꯃꯪꯒꯣꯜ ꯌꯥꯎꯅ ꯊꯧꯔꯝ ꯑꯗꯨꯒꯤ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ ꯑꯃꯗꯤ ꯁꯦꯟꯇꯔ ꯑꯁꯤ ꯍꯧꯗꯣꯛꯄꯒꯤ ꯉꯁꯤ ꯐꯥꯎꯕꯗ ꯑꯆꯧꯕ ꯊꯧꯗꯥꯡ ꯀꯌꯥ ꯂꯧꯔꯝꯕ ꯂꯩꯈꯤꯗ꯭ꯔꯕ ꯃꯦꯝꯕꯔꯁꯤꯡꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕꯁꯨ ꯎꯠꯈꯤ꯫ ꯊꯧꯔꯝ ꯑꯗꯨꯒ ꯃꯔꯤ ꯂꯩꯅꯅ ꯁꯦꯟꯇꯔ ꯑꯁꯤꯒꯤ ꯚꯥꯏꯁ ꯄ꯭ꯔꯦꯁꯤꯗꯦꯟꯠ ꯄꯨꯈ꯭ꯔꯝꯕꯝ ꯔꯣꯕꯤꯟꯗ꯭ꯔꯣ ꯈꯨꯃꯟꯅ ꯐꯣꯡꯗꯣꯔꯛꯄꯗ, ꯊꯥꯡꯃꯩꯕꯟ ꯌꯨꯊ ꯁꯦꯟꯇꯔ ꯑꯁꯤ ꯁꯥꯐꯣꯡꯂꯛꯈꯤꯕ ꯆꯍꯤ 34 ꯃꯄꯨꯡ ꯐꯥꯔꯛꯂꯦ꯫ ꯁꯦꯟꯇꯔ ꯑꯁꯤ ꯍꯦꯛ ꯂꯤꯡꯈꯠꯈꯤꯕ ꯅꯨꯃꯤꯠ ꯑꯗꯨꯗꯒꯤ ꯉꯁꯤ ꯐꯥꯎꯕ ꯂꯩꯕꯥꯛ ꯑꯁꯤꯗ ꯊꯣꯛꯄ ꯏꯁꯨ ꯀꯌꯥꯗ ꯂꯧꯕ ꯌꯥꯕ ꯊꯧꯗꯥꯡ ꯀꯌꯥ ꯂꯧꯗꯨꯅ ꯂꯥꯛꯂꯤ꯫ ꯃꯁꯤꯗ ꯅꯠꯇꯅ ꯍꯧꯈꯤꯕ ꯆꯍꯤ 2023ꯒꯤ ꯃꯦ 3ꯗꯒꯤ ꯍꯧꯗꯨꯅ ꯉꯁꯤ ꯐꯥꯎꯕ ꯆꯠꯊꯔꯛꯂꯤꯕ ꯏꯔꯥꯡ ꯑꯁꯤꯅ ꯃꯔꯝ ꯑꯣꯏꯗꯨꯅ ꯑꯋꯥ ꯑꯅꯥ ꯇꯥꯔꯕꯁꯤꯡꯗꯁꯨ ꯑꯉꯝꯕ ꯃꯇꯦꯡ ꯀꯌꯥ ꯄꯥꯡꯗꯨꯅ ꯂꯥꯛꯂꯤ꯫ ꯂꯣꯏꯅꯅ ꯁꯦꯟꯇꯔ ꯑꯁꯤꯅ ꯀꯣꯟꯕ ꯃꯐꯝꯁꯤꯡꯗ ꯂꯩꯔꯤꯕ ꯏꯟꯈꯠꯂꯛꯂꯤꯕ ꯅꯍꯥꯔꯣꯜꯁꯤꯡꯕꯨ ꯃꯌꯥꯏ ꯀꯥꯕ ꯅꯤꯁꯥꯒꯤ ꯏꯄꯥꯛꯇ ꯆꯠꯈꯤꯗꯅꯅꯕ ꯃꯇꯝ ꯃꯇꯝꯒꯤ ꯑꯣꯏꯕ ꯊꯕꯛ ꯊꯧꯔꯝꯁꯤꯡ ꯄꯥꯏꯈꯠꯇꯨꯅ ꯑꯐꯕ ꯃꯁꯥ ꯃꯎ ꯐꯕ ꯈꯨꯟꯅꯥꯏ ꯑꯃ ꯑꯣꯏꯅꯅꯕ ꯑꯉꯝꯕ ꯊꯥꯛꯇ ꯍꯣꯠꯅꯗꯨꯅ ꯂꯥꯛꯂꯤ ꯍꯥꯏꯅꯁꯨ ꯐꯣꯡꯗꯣꯛꯈꯤ꯫ ꯑꯩꯈꯣꯏ ꯏꯔꯩꯀꯥꯏ ꯑꯁꯤꯗ ꯁꯥꯄꯣꯡꯂꯛꯄꯁꯤ ꯆꯍꯤ 34 ꯃꯄꯨꯡ ꯐꯥꯕꯁꯦ ꯑꯩꯈꯣꯏꯅ ꯑꯗꯨꯝ ꯑꯐꯕ ꯑꯦꯠꯃꯣꯁꯐꯤꯌꯥꯔ ꯑꯃ ꯄꯨꯔꯛꯅꯕꯒꯤ ꯑꯩꯈꯣꯏ ꯌꯥꯝ ꯀꯟꯅ ꯑꯗꯨꯝ ꯊꯥꯏꯅꯗꯒꯤ ꯍꯣꯠꯅꯖꯗꯨꯅ ꯂꯥꯛꯆꯕꯅꯤ꯫ ꯑꯗꯣ ꯍꯧꯖꯤꯛ ꯍꯧꯖꯤꯛꯀꯤ ꯀꯩꯅꯣꯁꯤꯗ, ꯃꯇꯝꯁꯤꯗꯗꯤ ꯑꯩꯈꯣꯏꯒꯤ ꯀ꯭ꯂꯕ ꯅꯨꯡꯗ ꯍꯧꯖꯤꯛ ꯂꯩꯔꯤꯕ ꯃꯌꯥꯝꯁꯦ ꯑꯩꯈꯣꯏꯅ ꯃꯇꯝꯗꯨꯗ ꯑꯉꯥꯡ ꯑꯣꯏꯔꯤꯉꯩꯗ ꯄꯨꯖꯔꯛꯄ ꯌꯥꯝ ꯅꯍꯥ ꯑꯣꯏꯅ ꯑꯩꯈꯣꯏꯅ ꯑꯗꯨꯝ ꯇ꯭ꯔꯦꯖꯔꯔꯁꯨ ꯑꯃꯨꯛ ꯄꯨꯖꯈ꯭ꯔꯦ, ꯁꯦꯀ꯭ꯔꯦꯇꯔꯤ ꯀꯌꯥꯁꯨ ꯄꯨꯖꯈ꯭ꯔꯦ꯫ ꯑꯗꯨ ꯃꯇꯝꯗꯗꯤ ꯌꯥꯝ ꯅꯨꯡꯉꯥꯏ꯫ ꯍꯧꯖꯤꯛꯇꯤ ꯋꯥꯔꯛ ꯀꯜꯆꯔ ꯑꯃ ꯇꯣꯉꯥꯟꯅ ꯂꯥꯛꯈ꯭ꯔꯕꯅꯤꯅ ꯑꯉꯥꯡꯁꯤꯡꯁꯦ ꯂꯥꯏꯔꯤꯛ ꯇꯝꯃꯒꯁꯨ ꯑꯗꯒꯤ ꯃꯁꯥꯒꯤ ꯂꯥꯏꯔꯤꯛ ꯇꯝꯖꯔꯒꯁꯨ ꯁꯦꯟ ꯇꯥꯟꯕ ꯈꯣꯠꯄ ꯑꯗꯨꯝ ꯇꯧꯕꯅꯤꯅ ꯁꯃꯥꯖꯒꯤ ꯀꯩꯅꯣꯁꯦ ꯈꯤꯇꯪ ꯌꯥꯎꯔꯛꯇꯕꯁꯦ, ꯃꯁꯤꯗꯤ ꯑꯩꯈꯣꯏꯗ ꯀ꯭ꯂꯕ ꯄꯨꯕ ꯑꯩꯈꯣꯏꯗ ꯈꯤꯇꯪ ꯅꯨꯡꯉꯥꯏꯇꯦ꯫ 34ꯔꯛ ꯁꯨꯕ ꯐꯥꯎꯟꯗꯦꯁꯟ ꯗꯦꯅ ꯂꯥꯛꯄꯒꯤ ꯑꯣꯏꯅ ꯃꯌꯥꯝ ꯂꯩꯕꯥꯛꯁꯤꯒꯤ ꯂꯩꯔꯤꯕ ꯃꯌꯥꯝ ꯄꯨꯝꯅꯃꯛꯇꯁꯨ ꯌꯥꯏꯐꯕ, ꯑꯩꯈꯣꯏꯒꯤ ꯍꯧꯖꯤꯛ ꯍꯧꯖꯤꯛ ꯂꯩꯕꯥꯛꯀꯤ ꯊꯣꯛꯏꯕ ꯇꯪꯗꯨ ꯂꯩꯇꯥꯗꯕ ꯑꯁꯤꯒꯨꯝꯕ ꯃꯇꯝ ꯑꯁꯤꯗꯁꯨ ꯑꯐꯕ ꯁꯥꯟꯇꯤ ꯄꯨꯔꯛꯄ ꯑꯃ ꯑꯣꯏꯔꯁꯅꯨ ꯍꯥꯏꯅ ꯌꯨꯊ ꯁꯦꯟꯇꯔꯒꯤ ꯃꯥꯏꯀꯩꯗꯒꯤ ꯈ꯭ꯋꯥꯏ ꯄꯨꯝꯅꯃꯛꯇ, ꯃꯌꯥꯝ ꯃꯅꯤꯄꯨꯔ ꯄꯨꯝꯅꯃꯛꯇꯁꯨ ꯑꯩꯈꯣꯏꯅ ꯑꯗꯨꯒꯨꯝꯕꯁꯨ ꯑꯩꯒꯤ ꯃꯣꯠꯇ, ꯑꯩꯒꯤ ꯇꯔꯞꯇꯒꯤꯁꯨ ꯑꯩꯅ ꯍꯥꯏꯖꯔꯤ꯫ ꯌꯨꯊ ꯁꯦꯟꯇꯔꯒꯤ ꯃꯥꯏꯀꯩꯗꯒꯤꯁꯨ ꯑꯐꯕ ꯂꯩꯕꯥꯛ ꯑꯃ, ꯑꯐꯕ ꯆꯥꯎꯈꯠꯄ ꯃꯅꯤꯄꯨꯔ ꯑꯃ ꯑꯣꯏꯔꯛꯁꯅꯨ ꯍꯥꯏꯕ꯫ ꯈꯨꯟꯗ꯭ꯔꯥꯛꯄꯝꯗ ꯂꯩꯕ ꯅꯥꯎꯔꯦꯝ ꯕꯤꯔꯍꯔꯤ ꯀꯣꯂꯦꯖ ꯃꯤꯑꯣꯏ ꯈꯔꯒꯤ ꯑꯔꯥꯟꯕ ꯁꯦꯟꯗꯥꯟꯐꯝ ꯑꯣꯏꯔꯦ ꯍꯥꯏꯅ ꯑꯄꯨꯟꯕ ꯈꯨꯟꯗ꯭ꯔꯥꯛꯄꯝ ꯆꯥꯎꯈꯠ ꯂꯨꯞꯀꯤ ꯃꯥꯏꯀꯩꯗꯒꯤ ꯐꯣꯡꯗꯣꯔꯛꯂꯤ꯫ ꯂꯨꯞ ꯑꯁꯤꯒꯤ ꯋꯥꯉꯥꯡꯂꯣꯏ ꯇꯣꯟꯖꯝ ꯁꯣꯃꯣꯔꯖꯤꯠꯅ ꯐꯣꯡꯗꯣꯛꯈꯤꯕꯗ, ꯀꯣꯂꯦꯖ ꯑꯁꯤꯒꯤ ꯒꯕꯔꯅꯤꯡ ꯕꯣꯗꯤꯒꯤ ꯃꯇꯝ ꯂꯣꯏꯈ꯭ꯔꯕꯁꯨ ꯑꯅꯧꯕ ꯈꯟꯕꯒꯤ ꯊꯧꯔꯥꯡ ꯍꯧꯖꯤꯛ ꯐꯥꯎꯕ ꯈꯟꯕꯒꯤ ꯊꯧꯔꯥꯡ ꯂꯩꯇ꯭ꯔꯤ꯫ ꯀꯣꯂꯦꯖ ꯑꯁꯤ 2016ꯀꯤ ꯗꯤꯁꯦꯝꯕꯔ 19ꯗ ꯑꯦꯗꯦꯗ ꯑꯣꯏꯔꯛꯄ ꯃꯇꯝꯗ ꯁ꯭ꯇꯥꯐ 200ꯈꯛ ꯂꯩꯔꯝꯕꯇ ꯅꯠꯇꯅ ꯍꯧꯖꯤꯛ ꯁ꯭ꯇꯥꯐ 400ꯔꯣꯝ ꯍꯦꯟꯒꯠꯂꯛꯂꯦ꯫ ꯍꯦꯟꯒꯠꯂꯛꯂꯤꯕ ꯁ꯭ꯇꯥꯐꯁꯤꯡ ꯑꯁꯤ ꯂꯩꯉꯥꯛꯅ ꯂꯧꯁꯤꯟꯕ ꯃꯇꯝꯗ ꯂꯣꯏꯅ ꯂꯧꯁꯤꯟꯒꯗ꯭ꯔꯥ ꯍꯥꯏꯕꯒꯤ ꯋꯥꯍꯪ ꯊꯣꯔꯛꯂꯦ꯫ ꯀꯣꯂꯦꯖ ꯑꯁꯤꯒꯤ ꯄ꯭ꯔꯤꯟꯁꯤꯄꯥꯜꯗ ꯑꯅꯧꯕ GB ꯈꯟꯅꯅꯕ ꯄ꯭ꯔꯣꯁꯦꯁ ꯇꯧꯕꯤꯅꯕ ꯍꯥꯏꯖꯕꯗ ꯇꯥꯕꯤꯗ꯭ꯔꯦ꯫ ꯀꯔꯤꯒꯨꯝꯕ ꯂꯨꯞ ꯑꯁꯤꯅ ꯄ꯭ꯔꯤꯟꯁꯤꯄꯥꯜꯗ ꯊꯝꯂꯤꯕ ꯋꯥꯐꯝ ꯑꯁꯤꯒꯤ ꯄꯥꯎꯈꯨꯝ ꯐꯦꯕ꯭ꯔꯨꯋꯥꯔꯤ 6 ꯐꯥꯎꯕꯒꯤ ꯃꯅꯨꯡꯗ ꯄꯤꯔꯛꯇ꯭ꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯈꯤ꯫ ꯐꯦꯕ꯭ꯔꯨꯋꯥꯔꯤꯒꯤ ꯇꯥꯡ 6 ꯐꯥꯎꯕꯒꯤ ꯃꯅꯨꯡꯗ ꯑꯩꯈꯣꯏꯅ ꯍꯪꯖꯔꯤꯕ ꯋꯥꯐꯝ ꯑꯁꯤ ꯄ꯭ꯔꯤꯟꯁꯤꯄꯥꯜꯅ ꯄꯤꯕꯤꯔꯛꯇꯕ ꯇꯥꯔꯒꯗꯤ ꯃꯗꯨꯗ ꯃꯥꯏꯀꯩ ꯑꯁꯣꯝꯒꯤ ꯄ꯭ꯔꯖꯥ ꯃꯤꯌꯥꯝꯒ ꯑꯀꯟꯕ ꯏꯍꯧ ꯀꯌꯥ ꯑꯃ ꯆꯪꯁꯤꯜꯂꯛꯀꯅꯤ ꯍꯥꯏꯕꯁꯦ ꯉꯁꯤ ꯁꯣꯁꯤꯌꯦꯜ ꯃꯤꯗꯤꯌꯥꯒꯤ ꯈꯨꯠꯊꯥꯡꯗꯒꯤ ꯊꯝꯖꯒꯦ꯫ ꯏꯔꯝꯗꯝ ꯑꯃꯗꯤ ꯃꯥꯏꯀꯩ ꯑꯁꯣꯝꯒꯤ ꯇꯉꯥꯏ ꯐꯗ꯭ꯔꯕ ꯑꯃꯠꯇ ꯉꯥꯏꯔꯕ ꯅꯥꯎꯔꯦꯝ ꯕꯤꯔꯍꯔꯤ ꯀꯣꯂꯦꯖ ꯑꯁꯤ ꯃꯨꯠꯄꯒꯤ ꯆꯥꯡꯗ ꯂꯩꯔꯕ, ꯁꯥꯇ꯭ꯔ ꯀꯥꯗ꯭ꯔꯕ, ꯑꯗꯨꯒ ꯃꯇꯤꯛ ꯆꯥꯅ ꯗꯤꯄꯥꯔꯠꯃꯦꯟꯁꯤꯡꯁꯤ ꯍꯥꯡꯗꯨꯅ ꯃꯇꯤꯛ ꯆꯥꯅ ꯀ꯭ꯂꯥꯁ ꯇꯧꯗ꯭ꯔꯕ, ꯀꯣꯂꯦꯖ ꯑꯁꯤꯕꯨ ꯆꯂꯥꯏꯒꯗꯕ ꯄ꯭ꯔꯤꯟꯁꯤꯄꯥꯜ ꯃꯁꯥꯃꯛꯁꯦ ꯃꯁꯤꯡ ꯈꯪꯗꯅ ꯀꯣꯂꯦꯖꯁꯦ ꯀꯥꯗ꯭ꯔꯕ ꯑꯗꯨꯒꯨꯝꯕ ꯃꯤꯑꯣꯏ ꯑꯁꯤꯅ ꯑꯩꯈꯣꯏ ꯃꯥꯏꯀꯩ ꯑꯁꯣꯝꯒꯤ ꯀꯣꯂꯦꯖꯁꯦ ꯃꯨꯊꯠꯄꯒꯤ ꯊꯥꯛꯇ ꯂꯩꯔꯕ ꯑꯁꯦ ꯃꯁꯤ ꯑꯝꯇꯪ ꯃꯌꯥꯝ ꯄꯨꯝꯅꯃꯛ ꯈꯪꯃꯤꯟꯅꯁꯤ꯫ ꯑꯗꯣ ꯀꯣꯂꯦꯖꯁꯤꯗ ꯗꯤꯄꯥꯔꯠꯃꯦꯟ ꯅꯧꯅ ꯍꯥꯡꯗꯨꯅ ꯊꯕꯛ ꯄꯤꯕꯒꯤ ꯃꯤꯡꯗ ꯁ꯭ꯀꯦꯝ ꯇꯧꯔꯤꯕ, ꯁꯦꯟꯖꯥ ꯊꯨꯝꯖꯥ ꯇꯧꯔꯤꯕ ꯃꯌꯥꯝꯁꯦ ꯃꯁꯤꯗꯒꯤ ꯄ꯭ꯔꯖꯥ ꯃꯤꯌꯥꯝꯅ ꯑꯦꯋꯥꯔ ꯑꯣꯏꯕꯤꯌꯨ꯫ ꯑꯝꯇꯪ ꯑꯩ ꯔꯤꯃꯥꯏꯟ ꯇꯧꯖꯒꯦ, 2016ꯒꯤ ꯑꯦꯗꯦꯗ ꯑꯣꯏꯕ ꯃꯇꯝꯗ ꯀꯣꯂꯦꯖꯁꯤꯒꯤ ꯇꯣꯇꯦꯜ ꯁ꯭ꯇꯥꯐꯁꯤ 200 ꯈꯔ ꯍꯦꯟꯅ ꯂꯩꯕꯅꯤ꯫ ꯉꯁꯤ 2025 ꯂꯣꯏꯈ꯭ꯔꯕ ꯃꯇꯨꯡꯗ ꯍꯧꯖꯤꯛ ꯍꯧꯖꯤꯛ ꯀꯣꯂꯦꯖꯁꯤꯗ ꯃꯤ 400 ꯍꯦꯟꯅ ꯂꯩꯕꯁꯦ ꯃꯇꯧ ꯀꯔꯝꯅ ꯀꯝꯄꯟꯁꯦꯁꯟ ꯇꯧꯕ ꯃꯇꯝꯗ ꯍꯥꯏꯔꯤꯕ ꯃꯤꯑꯣꯏꯁꯤꯡꯁꯤ ꯀꯔꯝꯅ ꯊꯕꯛ ꯀꯟꯐꯥꯔꯝ ꯇꯧꯕꯤ? ꯍꯧꯖꯤꯛ ꯑꯇꯦꯟꯕ ꯕ꯭ꯔꯦꯛ ꯑꯃꯇꯪ ꯂꯧꯃꯤꯟꯅꯁꯤ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. Admissions open. Limited seats. Enroll your little one today. A happy and safe preschool environment focused on holistic development. We nurture curiosity, independence, and confidence through play-based learning, interactive classrooms, experienced educators and caretakers, a well-maintained teacher-student ratio, and a spacious play area. Kidzee Sadan Palace Compound, 6009046088. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grip. ꯕ꯭ꯔꯦꯛꯀꯤ ꯃꯇꯨꯡ ꯃꯈꯥ ꯇꯥꯔꯛꯄ ꯄꯥꯎꯗ, ꯁꯦꯔꯥꯝ ꯅꯤꯉꯣꯜ ꯁꯂꯥꯃꯣꯡꯕꯤ ꯅꯤꯔꯣꯗꯥ, ꯆꯍꯤ 42, ꯃꯄꯨꯔꯣꯏꯕ ꯁꯂꯥꯝ ꯇꯣꯝꯕ, ꯀ꯭ꯋꯥꯀꯩꯊꯦꯜ ꯂꯝꯗꯣꯡ ꯂꯩꯀꯥꯏꯗꯒꯤ ꯅꯨꯄꯤ ꯑꯁꯤ ꯐꯦꯕ꯭ꯔꯨꯋꯥꯔꯤ 28, 2026ꯀꯤ ꯑꯌꯨꯛ ꯄꯨꯡ 1ꯒ ꯃꯤꯅꯤꯠ 57 ꯇꯥꯕ ꯃꯇꯝꯗꯒꯤ ꯌꯨꯝꯒꯤ ꯃꯤꯑꯣꯏꯗ ꯄꯥꯎ ꯑꯃꯠꯇ ꯄꯤꯔꯝꯗꯅ ꯌꯨꯝꯗꯒꯤ ꯊꯣꯛꯈꯤꯕꯗꯒꯤ ꯉꯁꯤ ꯐꯥꯎꯕ ꯍꯟꯖꯤꯜꯂꯛꯇ꯭ꯔꯦ꯫ ꯃꯍꯥꯛ ꯐꯨꯠ 5 ꯋꯥꯡꯉꯤ, ꯀꯨꯂꯩ ꯀꯨꯆꯨꯅꯤ, ꯃꯁꯥ ꯄꯥꯏ, ꯐꯅꯦꯛ ꯑꯉꯥꯡꯕ, ꯑꯉꯥꯡꯕ ꯑꯃꯗꯤ ꯍꯪꯒꯥꯝ ꯃꯄꯥꯜ ꯃꯆꯨꯒ ꯌꯥꯅꯕ ꯐꯤ ꯏꯟꯈꯤ, ꯈꯣꯡ ꯃꯣꯖꯥ ꯑꯉꯧꯕ ꯑꯃꯗꯤ ꯁ꯭ꯂꯤꯄꯔ ꯑꯃ ꯇꯣꯡꯈꯤ꯫ ꯀꯅꯥꯒꯨꯝꯕꯅ ꯃꯍꯥꯛꯄꯨ ꯊꯦꯡꯅꯔꯕꯗꯤ ꯃꯍꯥꯛꯀꯤ ꯃꯄꯨꯔꯣꯏꯕ ꯁꯂꯥꯝ ꯇꯣꯝꯕ ꯁꯤꯡ ꯅꯠꯇ꯭ꯔꯒ ꯃꯣꯕꯥꯏꯜ ꯅꯝꯕꯔ 9402086475 ꯅꯠꯇ꯭ꯔꯒ 7005665393ꯗ ꯄꯥꯎ ꯄꯤꯕꯤꯌꯨ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯉꯔꯥꯡ ꯗꯦꯜꯂꯤ ꯆꯠꯈꯤꯕ ꯔꯨꯂꯤꯡ MLAꯁꯤꯡ ꯉꯁꯤ ꯄꯥꯔꯇꯤ ꯂꯤꯗꯔꯁꯤꯡꯒ ꯃꯤꯐꯝ ꯄꯥꯡꯊꯣꯛꯂꯒꯅꯤ ꯍꯥꯏꯔꯤ꯫ ꯍꯧꯖꯤꯛ ꯐꯥꯎꯕꯒꯤ ꯑꯣꯏꯅ ISTVꯅ ꯄꯤꯖꯕ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛ ꯍꯟꯅ ꯈꯨꯔꯨꯝꯖꯔꯤ꯫